ꯑꯍꯥꯟꯕꯗ ꯁꯣꯁꯤꯌꯦꯜ ꯃꯤꯗꯤꯌꯥꯗ ꯊꯥꯗꯣꯔꯛꯄ ꯌꯥꯝꯅ ꯊꯥꯖꯅꯤꯡꯉꯥꯏ ꯑꯣꯏꯔꯤꯕ ꯄꯥꯎ ꯑꯃꯅ, KIA, Kachin independence army ꯑꯃꯁꯨꯡ ꯃꯈꯣꯏꯒꯤ ꯑꯦꯂꯥꯏꯠ ꯐꯣꯔꯁ ꯑꯣꯏꯔꯤꯕ PDF, people defence ꯐꯣꯔꯁꯀꯤ ꯑꯄꯨꯟꯕ ꯀꯥꯡꯕꯨ ꯑꯃꯅ ꯑꯀꯟꯕ ꯑꯣꯄꯔꯦꯁꯟ ꯆꯠꯊꯔꯒ ꯑꯀꯟꯕ ꯃꯑꯣꯡꯗ ꯈꯨꯠ ꯊꯣꯛꯅ ꯂꯣꯏꯔꯕ ꯃꯇꯨꯡꯗ, ꯖꯨꯟꯇꯥꯒꯤ ꯃꯁꯤꯡ ꯌꯥꯝꯂꯕ ꯂꯥꯟꯃꯤꯁꯤꯡ ꯑꯃꯁꯨꯡ ꯃꯈꯣꯏꯅ ꯁꯤꯖꯤꯟꯅꯕ ꯈꯨꯠꯁꯨ ꯈꯨꯠꯂꯥꯏ ꯀꯌꯥ ꯑꯃꯒ ꯂꯣꯏꯅꯅ ꯐꯥꯕ ꯉꯝꯂꯦ ꯍꯥꯏꯔꯤ꯫ ꯍꯥꯏꯔꯤꯕꯁꯤ ꯅꯣꯔꯗꯔꯟ ꯁꯥꯒꯥꯏꯡ ꯔꯤꯖꯟꯗ ꯁꯤꯟꯋꯤꯟꯅ ꯍꯥꯏꯔꯤꯕ ꯊꯣꯛꯈꯤ ꯍꯥꯏꯔꯤꯕ ꯊꯧꯗꯣꯛ ꯑꯁꯤ, ꯔꯤꯄꯣꯔꯠ ꯑꯁꯤ ꯚꯦꯔꯤꯐꯥꯏ ꯇꯧꯕ ꯉꯝꯈꯤꯗ꯭ꯔꯤ꯫ ꯑꯗꯨꯝ ꯑꯣꯏꯅꯃꯛ, ꯍꯥꯏꯔꯤꯕ ꯑꯣꯄꯔꯦꯁꯟ ꯑꯁꯤ ꯄꯪꯀꯨꯏ ꯀꯨꯏꯗ꯭ꯔꯤꯉꯩꯒꯤ ꯃꯃꯥꯡꯗ ꯊꯣꯛꯈꯤꯕꯅꯤ ꯍꯥꯏꯕ ꯋꯥꯐꯝ ꯌꯥꯎꯅ ꯁꯣꯁꯤꯌꯦꯜ ꯃꯤꯗꯤꯌꯥꯗ ꯚꯤꯗꯤꯑꯣ ꯐꯨꯇꯦꯖꯀ ꯂꯣꯏꯅꯅ ꯁꯔꯀꯨꯂꯦꯠ ꯇꯧꯔꯛꯂꯤ꯫ ꯑꯇꯣꯞꯄ ꯃꯔꯨꯑꯣꯏꯕ ꯑꯞꯗꯦꯠ ꯈꯔ ꯍꯥꯏꯔꯒꯅ, ꯃꯅꯤꯄꯨꯔ ꯂꯩꯉꯥꯛꯅ ꯁꯦꯟꯁꯁꯀꯤ ꯊꯕꯛ ꯊꯧꯔꯝꯁꯤꯡ ꯅꯤꯡꯊꯤꯅ ꯑꯃꯗꯤ ꯃꯌꯦꯛ ꯁꯦꯡꯅ ꯄꯥꯡꯊꯣꯛꯄ ꯌꯥꯅꯅꯕ ꯁ꯭ꯇꯦꯠ ꯑꯁꯤꯒꯤ ꯑꯦꯗꯃꯤꯅꯤꯁꯇ꯭ꯔꯦꯇꯤꯚ ꯕꯥꯎꯟꯗꯔꯤ ꯄꯨꯝꯅꯃꯛ ꯐ꯭ꯔꯤꯖ ꯇꯧꯈ꯭ꯔꯦ ꯍꯥꯏꯔꯤ꯫ ꯑꯇꯣꯞꯄ ꯊꯥꯖꯅꯤꯡꯉꯥꯏ ꯑꯣꯏꯕ ꯄꯥꯎ ꯑꯃꯅ, ꯃꯅꯤꯄꯨꯔꯗ ꯊꯝꯂꯛꯈꯤꯕ ꯄ꯭ꯔꯁꯤꯗꯦꯟꯠ ꯔꯨꯜ ꯃꯈꯥ ꯁꯥꯡꯊꯅꯕ ꯁꯦꯟꯇꯔꯅ ꯊꯧꯔꯥꯡ ꯇꯧꯔꯤ ꯍꯥꯏꯅ ꯄꯥꯎꯒꯤ ꯂꯤꯈꯨꯟꯒꯤ ꯃꯇꯨꯡ ꯏꯟꯅꯁꯨ ꯐꯣꯡꯗꯣꯛꯅꯔꯛꯂꯤ꯫ ꯁ꯭ꯇꯦꯠ ꯂꯦꯚꯦꯜ ꯒꯥꯡ-ꯉꯥꯏ ꯐꯦꯁꯇꯤꯚꯦꯜ ꯄꯥꯡꯊꯣꯛꯈ꯭ꯔꯦ꯫ ꯀꯣꯠ ꯂꯤꯠꯂꯒ ꯇꯤꯚꯤꯗ ꯅꯩꯅꯗꯨꯅ ꯂꯩꯕꯅ ꯂꯩꯕꯥꯛ ꯀꯟꯕ ꯉꯝꯂꯣꯏ, ꯁꯩꯇ꯭ꯔꯕꯇꯥ꯫ ꯂꯩꯕꯥꯛ ꯑꯁꯤ ꯐꯍꯟꯁꯤ, ꯆꯥꯎꯈꯠꯍꯟꯁꯤ, ꯀꯟꯁꯤ ꯍꯥꯏꯔꯕꯗꯤ ꯀꯣꯠ ꯂꯤꯠꯂꯒ ꯇꯤꯚꯤꯗ ꯐꯝꯗꯨꯅ ꯅꯩꯅꯕꯅ ꯌꯥꯔꯣꯏ, ꯐꯤꯜꯗ ꯊꯣꯛꯂꯛꯂꯒ ꯊꯕꯛ ꯇꯧꯕ ꯃꯊꯧ ꯇꯥꯏ ꯍꯥꯏꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯩꯇ꯭ꯔꯕꯇꯥꯅ ꯐꯣꯡꯗꯣꯛꯈ꯭ꯔꯦ꯫ ꯀꯕꯨꯏ ꯐꯨꯔꯨꯞꯁꯤꯡꯅ ꯆꯍꯤ ꯑꯃꯒꯤ ꯃꯅꯨꯡꯗ ꯑꯃꯨꯛꯇꯪ ꯄꯥꯡꯊꯣꯛꯄ ꯈ꯭ꯋꯥꯏꯗꯒꯤ ꯆꯥꯎꯕ ꯀꯨꯝꯍꯩ ꯒꯥꯡ-ꯉꯥꯏ ꯁ꯭ꯇꯦꯠꯀꯤ ꯊꯥꯛꯇ ꯅꯍꯥꯟ ꯆꯍꯤ ꯍꯧꯕ ꯅꯨꯃꯤꯠꯇ ꯁ꯭ꯇꯦꯠ ꯂꯦꯚꯦꯜ ꯒꯥꯡ-ꯉꯥꯏ ꯁꯦꯂꯦꯕ꯭ꯔꯦꯁꯟ ꯀꯃꯤꯇꯤ ꯃꯅꯤꯄꯨꯔꯅ ꯁꯤꯟꯗꯨꯅ ꯆꯤꯡꯃꯩꯔꯣꯡꯗ ꯂꯩꯕ ꯀꯕꯨꯏ ꯈꯨꯜꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯩꯇ꯭ꯔꯕꯇꯥ, ꯋꯥꯡꯈꯩ ACꯒꯤ MLA Th Arunkumar, TRCP ꯔꯒꯥꯏꯂꯣꯡꯒꯤ president ꯄꯥꯎꯁꯥꯔꯩ ꯔꯣꯡꯃꯩ ꯑꯃꯁꯨꯡ ꯏꯝꯐꯥꯜ ꯏꯁꯀꯤ ꯑꯦꯗꯤꯁꯅꯦꯜ ꯗꯤꯁꯇ꯭ꯔꯤꯛ ꯃꯦꯖꯤꯁꯇ꯭ꯔꯦꯠ RK ꯗꯌꯥꯅꯟꯗꯅ ꯃꯊꯪꯁꯤꯠꯅ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯀꯕꯨꯏ ꯐꯨꯔꯨꯞꯁꯤꯡꯒꯤ ꯑꯣꯏꯕ ꯇꯣꯉꯥꯟ ꯇꯣꯉꯥꯟꯕ ꯖꯒꯣꯏ ꯏꯁꯩꯁꯤꯡ ꯎꯠꯇꯨꯅ ꯊꯧꯔꯝ ꯑꯗꯨ ꯍꯧꯗꯣꯛꯈꯤ꯫ ꯊꯧꯔꯝꯒ ꯃꯔꯤ ꯂꯩꯅꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯩꯇ꯭ꯔꯕꯇꯥꯅ ꯍꯥꯏ, ꯑꯩꯈꯣꯏꯅ ꯏꯁꯥꯒꯤ ꯑꯁꯦꯡꯕ ꯁꯛꯇꯝ ꯊꯥꯗꯣꯛꯂꯒ ꯃꯤꯒꯤ ꯃꯇꯧ ꯇꯝꯕꯒꯤ ꯆꯠꯅꯕꯤ ꯑꯁꯤ ꯊꯥꯗꯣꯛꯄ ꯃꯊꯧ ꯇꯥꯏ꯫ ꯂꯥꯏꯅꯤꯡ ꯍꯥꯏꯕꯁꯤꯗꯤ ꯄꯨꯛꯅꯤꯡꯒꯤ ꯅꯤꯡꯖꯕ ꯑꯗꯨꯅꯤ꯫ ꯑꯗꯨꯕꯨ ꯃꯤꯑꯣꯏꯕ ꯑꯃ ꯑꯣꯏꯅ ꯑꯩꯈꯣꯏ ꯃꯁꯦꯜ ꯅꯨꯡꯁꯤꯅꯕ, ꯑꯃꯒ ꯑꯃꯒ ꯊꯥꯖꯅꯕ ꯂꯩꯔꯛꯇꯕꯗꯒꯤ ꯉꯁꯤ ꯂꯝꯗꯝ ꯑꯁꯤꯗ ꯆꯔꯥꯡꯅꯕ, ꯈꯠꯅ ꯆꯩꯅꯕ ꯋꯥꯊꯣꯛ ꯀꯌꯥ ꯑꯃ ꯊꯣꯛꯂꯛꯂꯤ꯫ ꯃꯔꯝ ꯑꯗꯨꯅ ꯑꯩꯈꯣꯏ ꯃꯁꯦꯜ ꯑꯐꯕ ꯋꯥꯈꯜ ꯈꯟꯗꯨꯅ ꯑꯃꯅ ꯑꯃꯒꯤ ꯃꯇꯦꯡ ꯄꯥꯡꯅꯗꯨꯅ ꯄꯨꯟꯅ ꯊꯕꯛ ꯇꯧꯃꯤꯟꯅꯔꯕ ꯃꯇꯝꯗ ꯂꯩꯃꯤꯟꯅꯔꯤꯕ ꯐꯨꯔꯨꯞꯁꯤꯡꯒꯤ ꯃꯔꯛꯇ ꯅꯨꯡꯁꯤ ꯆꯥꯟꯅꯕ ꯄꯨꯔꯛꯄ ꯉꯝꯒꯅꯤ ꯍꯥꯏꯈꯤ꯫ ꯌꯨꯀ꯭ꯔꯦꯟ ꯑꯃꯗꯤ ꯔꯁꯤꯌꯥꯒꯤ ꯂꯥꯟ ꯂꯣꯏꯁꯤꯟꯅꯅꯕꯒꯤ ꯋꯥꯐꯝ ꯆꯥꯗ 90 ꯌꯥꯅꯈ꯭ꯔꯦ ꯍꯥꯏꯔꯕꯁꯨ, ꯅ꯭ꯌꯨ ꯌꯔ ꯄꯥꯡꯊꯣꯛꯂꯤꯉꯩꯗ ꯂꯥꯟꯗꯥꯗꯨꯅ 24 ꯍꯥꯠꯈ꯭ꯔꯦ꯫ ꯌꯨꯀ꯭ꯔꯦꯟ ꯑꯃꯗꯤ ꯔꯁꯤꯌꯥꯒꯤ ꯂꯥꯟ ꯂꯣꯏꯁꯤꯟꯅꯅꯕꯒꯤ ꯋꯥꯐꯝ ꯆꯥꯗ 90 ꯌꯥꯅꯈ꯭ꯔꯦ ꯍꯥꯏꯔꯕꯁꯨ, ꯔꯁꯤꯌꯥꯗ ꯅ꯭ꯌꯨ ꯌꯔ ꯄꯥꯡꯊꯣꯛꯂꯤꯉꯩꯗ ꯌꯨꯀ꯭ꯔꯦꯟꯅ ꯗ꯭ꯔꯣꯟꯒꯤ ꯑꯦꯇꯦꯛ ꯆꯠꯊꯗꯨꯅ ꯄꯨꯟꯅ ꯔꯁꯤꯌꯥ ꯃꯆꯥ 24 ꯍꯥꯠꯈ꯭ꯔꯦ꯫ ꯑꯦꯇꯦꯛ ꯑꯗꯨꯗ 50 ꯔꯣꯝꯅ ꯆꯥꯎꯅ ꯑꯁꯣꯛ ꯑꯄꯟ ꯅꯪꯈ꯭ꯔꯦ ꯍꯥꯏꯅ APꯒꯤ ꯔꯤꯄꯣꯔꯠ ꯑꯃꯅ ꯐꯣꯡꯗꯣꯔꯛꯂꯤ꯫ ꯄꯟꯕ ꯌꯥꯕꯗꯤ, ꯔꯁꯤꯌꯥꯅ ꯑꯣꯀꯨꯄꯥꯏ ꯇꯧꯈ꯭ꯔꯕ ꯈꯦꯔꯁꯣꯟ ꯍꯥꯏꯅ ꯈꯪꯅꯕ ꯃꯐꯝ ꯑꯃꯒꯤ ꯈꯨꯡꯒꯪ ꯑꯃꯗ ꯑꯅꯧꯕ ꯆꯍꯤꯒꯤ ꯍꯔꯥꯎ ꯅꯨꯡꯉꯥꯏꯕꯒꯤ ꯊꯧꯔꯝ ꯄꯥꯡꯊꯣꯛꯂꯤꯉꯩ ꯃꯅꯨꯡꯗ ꯌꯨꯀ꯭ꯔꯦꯟꯒꯤ ꯂꯥꯟꯃꯤꯁꯤꯡꯅ ꯗ꯭ꯔꯣꯟꯒꯤ ꯑꯦꯇꯦꯛ ꯆꯠꯊꯗꯨꯅ ꯔꯁꯤꯌꯥ ꯃꯆꯥ 24 ꯍꯥꯠꯈꯤꯕꯅꯤ꯫ ꯑꯦꯇꯦꯛ ꯑꯁꯤ ꯆꯍꯤ 4 ꯐꯥꯖꯤꯜꯂꯛꯂꯕ ꯂꯥꯟ ꯑꯁꯤ ꯂꯣꯏꯁꯤꯟꯅꯅꯕꯒꯤ ꯃꯇꯥꯡꯗ ꯌꯥꯝꯅ ꯀꯟꯅ ꯌꯨꯀ꯭ꯔꯦꯟ ꯑꯃꯗꯤ ꯔꯁꯤꯌꯥ ꯂꯩꯕꯥꯛ ꯑꯅꯤꯒꯤ ꯃꯔꯛꯇ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯋꯥꯔꯤ ꯁꯥꯟꯅꯍꯜꯂꯤꯉꯩ ꯃꯅꯨꯡꯗ ꯆꯠꯊꯔꯛꯈꯤꯕꯅꯤ꯫ ꯑꯦꯇꯦꯛ ꯑꯗꯨꯒꯤ ꯃꯇꯥꯡꯗ ꯌꯨꯀ꯭ꯔꯦꯟꯅ ꯋꯥꯐꯝ ꯑꯃꯠꯇ ꯐꯣꯡꯗꯣꯛꯄ ꯂꯩꯇ꯭ꯔꯤ꯫ ꯑꯗꯨꯕꯨ ꯔꯁꯤꯌꯥꯒꯤ ꯃꯤꯌꯥꯝꯅ ꯑꯦꯇꯦꯛ ꯑꯗꯨꯅ ꯃꯔꯝ ꯑꯣꯏꯔꯒ ꯃꯩ ꯍꯧꯕ ꯃꯈꯩ ꯁꯥꯎꯅꯈ꯭ꯔꯦ꯫ ꯑꯦꯇꯦꯛ ꯑꯁꯤꯅ ꯃꯔꯝ ꯑꯣꯏꯔꯒ ꯂꯩꯕꯥꯛ ꯑꯅꯤꯒꯤ ꯃꯔꯛꯇ ꯁꯤꯖꯐꯥꯌꯔꯒꯤ ꯃꯇꯥꯡꯗ ꯋꯥꯔꯤ ꯁꯥꯟꯅꯔꯤꯕ ꯑꯁꯤ ꯑꯆꯧꯕ ꯑꯌꯦꯠ ꯑꯄꯟ ꯀꯌꯥ ꯑꯃ ꯁꯣꯏꯗꯅ ꯊꯣꯛꯍꯜꯂꯛꯄ ꯌꯥꯅ ꯂꯩꯔꯤ꯫ ꯑꯗꯨꯕꯨ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯂꯥꯟ ꯑꯁꯤ ꯂꯣꯏꯁꯤꯟꯅꯅꯕꯒꯤ ꯋꯥꯔꯤ ꯁꯥꯟꯅꯔꯤꯕ ꯑꯁꯤꯗ ꯅꯥꯀꯜ ꯑꯅꯤꯒꯤ ꯃꯔꯛꯇ ꯆꯥꯗ 90ꯒꯤ ꯆꯥꯡꯗ ꯌꯥꯅꯕ ꯄꯨꯔꯛꯈ꯭ꯔꯦ ꯍꯥꯏꯅ ꯐꯣꯡꯗꯣꯔꯛꯂꯤ꯫ ꯅꯣꯔꯠ ꯗꯣꯟꯕꯥꯁꯇꯒꯤ ꯌꯨꯀ꯭ꯔꯦꯟꯒꯤ ꯂꯥꯟꯃꯤ ꯂꯧꯊꯣꯛꯄ ꯍꯥꯏꯕꯁꯤ ꯂꯥꯟ ꯂꯣꯏꯕꯒ ꯆꯞ ꯃꯥꯟꯅꯔꯒꯅꯤ꯫ ꯃꯥꯂꯦꯝꯒꯤ ꯂꯩꯕꯥꯛꯁꯤꯡꯅ ꯔꯁꯤꯌꯥꯗ ꯂꯥꯟ ꯃꯈꯥ ꯇꯥꯅ ꯆꯠꯊꯗꯅꯕ ꯄꯥꯎꯇꯥꯛ ꯄꯤꯈ꯭ꯔꯒꯗꯤ ꯂꯥꯟ ꯑꯁꯤ ꯑꯃꯨꯛꯀ ꯍꯦꯟꯅ ꯁꯥꯡꯗꯣꯔꯛꯇꯨꯅ ꯃꯥꯂꯦꯝꯗ ꯑꯆꯧꯕ ꯂꯥꯟꯖꯥꯎ ꯑꯃꯒꯤ ꯁꯛꯂꯣꯟ ꯂꯧꯔꯛꯄ ꯌꯥꯏ ꯍꯥꯏꯅꯁꯨ ꯐꯣꯡꯗꯣꯛꯅꯔꯛꯈꯤꯕꯅꯤ꯫ ꯇ꯭ꯔꯝꯞꯅ ꯌꯨꯀ꯭ꯔꯦꯟꯗ ꯆꯍꯤ 15ꯒꯤ ꯁꯦꯀ꯭ꯌꯨꯔꯤꯇꯤ ꯒꯦꯔꯦꯟꯇꯤ ꯄꯤꯅꯕ ꯑꯣꯔꯗꯔ ꯇꯧꯔꯛꯈ꯭ꯔꯦ꯫ ꯔꯤꯄꯣꯔꯠ꯫ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯌꯨꯀ꯭ꯔꯦꯟꯗ ꯆꯍꯤ 15ꯒꯤ ꯁꯦꯀ꯭ꯌꯨꯔꯤꯇꯤ ꯒꯦꯔꯦꯟꯇꯤ ꯄꯤꯅꯕ ꯑꯣꯐꯔ ꯇꯧꯔꯛꯈ꯭ꯔꯦ ꯍꯥꯏꯅ ꯌꯨꯀ꯭ꯔꯦꯟꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯐꯣꯡꯗꯣꯛꯈ꯭ꯔꯦ꯫ ꯔꯤꯄꯣꯔꯠ ꯑꯁꯤꯒꯤ ꯃꯇꯨꯡ ꯏꯟꯅ, ꯇꯁꯦꯡꯕꯗꯤ ꯚ꯭ꯂꯥꯗꯤꯃꯤꯔ ꯖꯦꯂꯦꯟꯁꯀꯤꯅ ꯑꯃꯦꯔꯤꯀꯥꯗꯒꯤ ꯌꯨꯀ꯭ꯔꯦꯟꯒꯤ ꯁꯦꯀ꯭ꯌꯨꯔꯤꯇꯤ ꯒꯦꯔꯦꯟꯇꯤ ꯑꯁꯤ ꯆꯍꯤ 50 ꯔꯣꯝꯒꯤ ꯑꯣꯏꯅ ꯗꯤꯃꯥꯟ ꯇꯧꯗꯨꯅ ꯂꯥꯛꯈꯤꯕꯅꯤ꯫ ꯍꯤꯔꯝ ꯑꯁꯤꯒꯤ ꯃꯇꯥꯡꯗ ꯖꯦꯂꯦꯟꯁꯀꯤꯅ ꯁꯦꯀ꯭ꯌꯨꯔꯤꯇꯤ ꯒꯦꯔꯦꯟꯇꯤ ꯐꯪꯗꯅ ꯂꯥꯟ ꯑꯁꯤ ꯂꯣꯏꯁꯤꯟꯕ ꯌꯥꯔꯣꯏ꯫ ꯍꯧꯖꯤꯛ ꯐꯥꯎꯕꯒꯤ ꯑꯣꯏꯅ ꯁꯦꯀ꯭ꯌꯨꯔꯤꯇꯤ ꯒꯦꯔꯦꯟꯇꯤꯒꯤ ꯃꯇꯥꯡꯗ ꯆꯞ ꯆꯥꯅ ꯌꯥꯅꯕ ꯄꯨꯔꯛꯄ ꯉꯝꯗ꯭ꯔꯤ꯫ ꯃꯔꯝ ꯑꯗꯨꯅ ꯆꯍꯤ 4 ꯐꯥꯖꯤꯜꯂꯛꯂꯕ ꯌꯨꯀ꯭ꯔꯦꯟ ꯑꯃꯗꯤ ꯔꯁꯤꯌꯥꯒꯤ ꯂꯥꯟ ꯑꯁꯤ ꯂꯣꯏꯁꯤꯟꯕꯒꯤ ꯃꯃꯤ ꯑꯗꯨꯃꯛ ꯍꯧꯖꯤꯛꯁꯨ ꯌꯥꯝꯅ ꯁꯝꯅ ꯂꯩꯔꯤ ꯍꯥꯏꯔꯤ꯫ ꯀꯔꯅꯥꯇꯀꯥꯗ ꯀꯣꯡꯒ꯭ꯔꯦꯁ ꯂꯨꯆꯤꯡꯕ ꯑꯃꯁꯨꯡ ꯑꯇꯣꯞꯄ MLA ꯁꯧꯒꯠꯄꯁꯤꯡ ꯈꯨꯠꯊꯣꯛꯅꯔꯛꯈꯤꯕꯗ ꯃꯤꯑꯣꯏ ꯑꯃ ꯁꯤꯔꯦ꯫ ꯏꯔꯥꯏ ꯅꯨꯃꯤꯠꯇ ꯄꯥꯡꯊꯣꯛꯀꯗꯕ ꯕꯥꯜꯃꯤꯀꯤ ꯃꯤꯇꯝ ꯃꯥꯏꯈꯨꯝ ꯍꯥꯡꯗꯣꯛꯄꯒꯤ ꯊꯧꯔꯝ ꯑꯃꯒꯤ ꯃꯥꯡꯑꯣꯏꯅꯅ ꯀꯣꯡꯒ꯭ꯔꯦꯁ ꯋꯥꯀꯔꯁꯤꯡꯅ ꯕꯦꯅꯔ ꯑꯃ ꯊꯦꯠꯅꯕ ꯍꯣꯠꯅꯔꯛꯈꯤꯕꯗ ꯈꯨꯠ ꯊꯣꯛꯅꯔꯛꯈꯤꯕ ꯑꯃꯗ ꯃꯤꯑꯣꯏ ꯑꯃ ꯁꯤꯈꯤꯕꯒꯤ ꯃꯇꯨꯡ ꯀꯔꯅꯥꯇꯀꯥꯒꯤ ꯕꯂꯥꯔꯤ ꯗꯤꯁꯇ꯭ꯔꯤꯛꯇ ꯋꯥꯡꯅ ꯎꯪꯈꯠꯅꯈ꯭ꯔꯦ꯫ ꯀꯂꯤꯌꯥꯅ ꯔꯥꯖ꯭ꯌ ꯄ꯭ꯔꯒꯥꯇꯤ ꯄꯛꯁ꯭ꯌ, KRPP MLA ꯖꯅꯥꯔꯗꯟ ꯔꯦꯗꯤ ꯑꯃꯁꯨꯡ ꯀꯣꯡꯒ꯭ꯔꯦꯁ MLA Bharat ꯔꯦꯗꯤꯒꯤ ꯁꯧꯒꯠꯄꯁꯤꯡꯅ ꯑꯃꯒ ꯑꯃꯒ ꯈꯨꯠ ꯊꯥꯅꯕ ꯍꯧꯔꯛꯈꯤꯕꯗ ꯅꯣꯡꯃꯩ ꯀꯥꯞꯄꯒꯤ ꯃꯈꯣꯜꯁꯤꯡ ꯇꯥꯈꯤ꯫ ꯍꯧꯈꯤꯕ ꯆꯍꯤꯗ BJP ꯃꯍꯥꯛꯀꯤ ꯄꯥꯔꯇꯤ ꯃꯔꯖ ꯇꯧꯈꯤꯕ ꯖꯅꯥꯔꯗꯟ ꯔꯦꯗꯤꯒꯤ ꯁꯧꯒꯠꯄꯁꯤꯡꯅ ꯃꯍꯥꯛꯀꯤ ꯌꯨꯝꯒꯤ ꯃꯃꯥꯡꯗ ꯚꯔꯠ ꯔꯦꯗꯤꯒꯤ ꯁꯧꯒꯠꯄ ꯈꯔꯅ ꯕꯦꯅꯔꯁꯤꯡ ꯈꯤꯟꯅꯕ ꯍꯣꯠꯅꯈꯤꯕ ꯑꯗꯨꯒꯤ ꯃꯥꯌꯣꯛꯇ ꯑꯊꯤꯡꯕ ꯊꯝꯈꯤ꯫ ꯃꯗꯨꯗꯒꯤ ꯅꯥꯀꯜ ꯑꯅꯤ ꯑꯗꯨꯒꯤ ꯃꯔꯛꯇ ꯃꯩ ꯍꯧꯅ ꯃꯔꯩ ꯌꯦꯠꯅꯔꯛꯈꯤ꯫ ꯅꯥꯀꯜ ꯑꯅꯤ ꯑꯣꯟꯁꯤꯟꯅꯗꯨꯅ ꯑꯃꯅ ꯑꯃꯗ ꯅꯨꯡ ꯊꯥꯅꯔꯛꯈꯤꯕꯗꯒꯤ ꯃꯄꯨꯡ ꯐꯥꯅ ꯈꯨꯠ ꯊꯣꯛꯅꯕ ꯑꯃ ꯑꯣꯏꯔꯛꯈꯤ꯫ ꯚꯔꯠ ꯔꯦꯗꯤꯒꯤ ꯅꯛꯅꯕ ꯁꯇꯤꯁ ꯔꯦꯗꯤꯅ ꯃꯐꯝ ꯑꯗꯨꯗ ꯆꯪꯁꯤꯟꯈꯤ꯫ ꯑꯗꯨꯝ ꯑꯣꯏꯅꯃꯛ, ꯃꯍꯥꯛꯀꯤ ꯒꯟꯃꯦꯟꯁꯤꯡꯒꯤ ꯃꯅꯨꯡꯗꯒꯤ ꯑꯃꯅ ꯅꯣꯡꯊꯛꯇ ꯔꯥꯎꯟ ꯑꯅꯤ ꯀꯥꯞꯈꯤ꯫ ꯁꯤꯈꯤꯕ ꯃꯤꯑꯣꯏ ꯑꯗꯨ ꯀꯣꯡꯒ꯭ꯔꯦꯁ ꯁꯄꯣꯔꯇꯔ ꯑꯃꯅꯤ ꯍꯥꯏꯕ ꯔꯥꯖꯥꯁꯦꯈꯔ ꯀꯧꯏ꯫ ꯖꯅꯥꯔꯗꯟ ꯔꯦꯗꯤꯒꯤ ꯌꯨꯝꯗ ꯕꯦꯅꯔ ꯊꯦꯠꯈꯤ ꯍꯥꯏꯕ ꯃꯍꯥꯛꯅ ꯌꯥꯈꯤꯗꯦ꯫ ꯕꯦꯅꯔꯁꯤꯡ ꯑꯗꯨ ꯇꯥꯎꯟ ꯑꯗꯨꯒꯤ ꯑꯇꯩ ꯃꯐꯝꯗ ꯇꯧꯔꯤꯕꯒꯨꯝꯅ ꯄꯕ꯭ꯂꯤꯛ ꯁ꯭ꯇ꯭ꯔꯤꯠꯁꯤꯡꯗ ꯊꯦꯠꯈꯤ꯫ ꯕꯥꯜꯃꯤꯀꯤ ꯀꯝꯃꯨꯅꯤꯇꯤ ꯁꯧꯒꯠꯄꯁꯤꯡꯕꯨ ꯕꯦꯅꯔꯁꯤꯡ ꯊꯦꯠꯄꯗ ꯑꯩꯈꯣꯏꯗ ꯊꯤꯡꯕ ꯌꯥꯔꯣꯏ꯫ ꯊꯧꯔꯝ ꯑꯁꯤ ꯄꯥꯔꯇꯤꯒꯤ ꯋꯥ ꯂꯩꯇꯅ ꯁꯧꯒꯠꯅꯔꯤꯕꯅꯤ꯫ ꯂꯣꯏꯅꯅ ꯃꯤꯑꯣꯏ ꯈꯔꯅ ꯕꯂꯥꯔꯤꯕꯨ ꯁꯥꯟꯇꯤ ꯑꯣꯏꯅ ꯂꯩꯕ ꯄꯥꯝꯗꯦ꯫ ꯑꯩꯈꯣꯏꯅ ꯇꯧꯕꯒꯨꯝꯅ ꯃꯈꯣꯏꯗꯤ ꯕꯥꯜꯃꯤꯀꯤ ꯀꯝꯃꯨꯅꯤꯇꯤꯒꯤꯗꯃꯛ ꯀꯔꯤꯃꯠꯇ ꯇꯧꯗꯦ ꯍꯥꯏꯕꯗꯨ ꯃꯈꯣꯏꯅ ꯈꯪꯕ ꯃꯔꯝꯗꯒꯤ ꯃꯁꯤꯒꯤ ꯕꯥꯜꯃꯤꯀꯤ ꯄ꯭ꯔꯣꯒ꯭ꯔꯥꯝ ꯑꯁꯤ ꯑꯩꯈꯣꯏꯅ ꯄꯥꯡꯊꯣꯛꯍꯟꯅꯤꯡꯗꯦ꯫ ꯊꯣꯛꯈꯤꯕ ꯃꯤꯁꯤ ꯑꯗꯨꯒꯤꯗꯃꯛ ꯃꯍꯥꯛꯅ ꯃꯔꯥꯜ ꯌꯥꯖꯒꯗꯕꯅꯤ ꯍꯥꯏꯅ ꯚꯔꯠ ꯔꯦꯗꯤꯅ ꯍꯥꯏꯈꯤ꯫ ꯖꯅꯥꯔꯗꯟ ꯔꯦꯗꯤꯒꯤ ꯑꯦꯂꯥꯏ ꯑꯃ ꯑꯣꯏꯔꯤꯕ ꯍꯥꯟꯅꯒꯤ ꯃꯤꯅꯤꯁꯇꯔ ꯑꯃꯁꯨꯡ BJP ꯂꯨꯆꯤꯡꯕ ꯕꯤ ꯁ꯭ꯔꯤꯔꯥꯃꯨꯂꯨꯁꯨ ꯏꯔꯥꯡꯒꯤ ꯃꯐꯝ ꯑꯗꯨꯗ ꯂꯥꯛꯈꯤ꯫ ꯃꯍꯥꯛꯀꯤ ꯃꯊꯛꯇꯁꯨ ꯀꯦꯁ ꯑꯃ ꯔꯦꯖꯤꯁꯇꯔ ꯇꯧꯈ꯭ꯔꯦ꯫ ꯈꯨꯠꯊꯣꯛꯅꯕ ꯑꯗꯨ ꯖꯅꯥꯔꯗꯟ ꯔꯦꯗꯤꯒꯤ ꯌꯨꯝ ꯃꯅꯥꯛꯇꯅꯤ꯫ ꯄꯨꯂꯤꯁꯅ ꯃꯐꯝ ꯑꯗꯨꯗ ꯃꯤ ꯃꯌꯥꯝ ꯇꯤꯟꯕ ꯊꯤꯡꯈ꯭ꯔꯦ꯫ ꯖꯅꯥꯔꯗꯟ ꯔꯦꯗꯤꯅ ꯀꯣꯡꯒ꯭ꯔꯦꯁ MLA ꯑꯗꯨꯕꯨ ꯂꯣꯒꯤ ꯃꯥꯌꯣꯛꯇ ꯃꯥꯒꯤ ꯄ꯭ꯔꯥꯏꯚꯦꯠ ꯒꯟꯃꯦꯟꯁꯤꯡ ꯄꯨꯁꯤꯜꯂꯛꯄꯒꯤ ꯃꯔꯥꯜ ꯁꯤꯈ꯭ꯔꯦ꯫ ꯑꯩꯍꯥꯛ ꯃꯐꯝ ꯑꯁꯤꯗ ꯑꯩꯒꯤ ꯀꯥꯔꯗ ꯂꯥꯛꯈ꯭ꯔꯦ ꯑꯃꯁꯨꯡ ꯀꯨꯝꯊꯔꯛꯂꯦ ꯍꯥꯏꯅ ꯃꯈꯣꯏꯅ ꯈꯪꯕꯒ ꯊꯨꯅꯃꯛ ꯃꯈꯣꯏꯅ ꯅꯣꯡꯃꯩ ꯃꯔꯨꯁꯤꯡ ꯀꯥꯞꯂꯛꯈꯤ꯫ ꯃꯁꯤ ꯑꯩꯍꯥꯛꯄꯨ ꯂꯣꯏꯁꯤꯟꯅꯅꯕ ꯀꯣꯡꯒ꯭ꯔꯦꯁꯅ ꯍꯣꯠꯅꯕ ꯑꯃ ꯃꯥꯜꯂꯤ꯫ ꯃꯈꯣꯏ ꯑꯁꯤ ꯚꯔꯠ ꯔꯦꯗꯤꯒꯤ ꯀ꯭ꯔꯤꯃꯤꯅꯦꯜ ꯑꯃꯁꯨꯡ ꯃꯤꯍꯥꯠꯄꯁꯤꯡꯅꯤ ꯍꯥꯏꯅ ꯖꯅꯥꯔꯗꯟ ꯔꯦꯗꯤꯅ ꯍꯥꯏꯈꯤꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯖꯣꯁꯤꯅꯥꯊ ꯑꯥꯔꯃꯤ ꯀꯦꯝꯞ ꯃꯅꯨꯡꯗ ꯃꯩ ꯆꯥꯛꯈ꯭ꯔꯦ, ꯃꯨꯊꯠꯅꯕ ꯍꯣꯠꯅꯔꯤ꯫ ꯎꯠꯇꯔꯥꯈꯟꯗꯒꯤ ꯆꯥꯃꯣꯔꯤ ꯗꯤꯁꯇ꯭ꯔꯤꯛꯀꯤ ꯖꯣꯁꯤꯅꯥꯊ ꯑꯣꯂꯤ ꯔꯣꯗꯇ ꯂꯩꯕ ꯑꯥꯔꯃꯤ ꯀꯦꯝꯞ ꯑꯃꯒꯤ ꯃꯅꯨꯡꯗ ꯂꯩꯕ ꯁ꯭ꯇꯣꯔ ꯑꯃꯗ ꯑꯆꯧꯕ ꯃꯑꯣꯡꯗ ꯃꯩ ꯆꯥꯛꯈ꯭ꯔꯦ꯫ ꯍꯧꯖꯤꯛ ꯃꯐꯝ ꯑꯗꯨꯗ ꯐꯥꯌꯔ ꯇꯦꯟꯗꯔꯁꯤꯡ ꯂꯩꯔꯦ ꯑꯃꯁꯨꯡ ꯆꯥꯛꯂꯤꯕ ꯃꯩ ꯑꯗꯨ ꯂꯥꯛꯁꯤꯟꯅꯅꯕ ꯍꯣꯠꯅꯔꯤ꯫ ꯊꯧꯗꯣꯛ ꯑꯗꯨꯒꯤ ꯃꯈꯥ ꯇꯥꯕ ꯃꯔꯤꯛ ꯆꯨꯝꯕ ꯄꯥꯎ ꯉꯥꯏꯔꯤ ꯍꯥꯏꯅꯁꯨ ꯄꯥꯎ ꯑꯃꯅ ꯃꯈꯥ ꯇꯥꯅ ꯐꯣꯡꯗꯣꯛꯂꯤ꯫ ꯇꯦꯟꯇꯛꯅ ꯁꯨꯝꯅ ꯃꯌꯥꯝꯗ ꯊꯝꯖꯒꯦ, ꯑꯗꯨꯒ ꯍꯧꯖꯤꯛ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦꯅ ꯆꯦꯅꯦꯜꯁꯤꯒꯤ ꯃꯥꯏꯀꯩꯗꯒꯤ ꯃꯌꯥꯝꯐꯝꯗ ꯃꯈꯥ ꯇꯥꯅ ꯊꯝꯖꯔꯤ꯫